Directorate of Language Planning and Implementation, DLPI ꯑꯃꯗꯤ ꯃꯅꯤꯄꯨꯔ ꯂꯩꯉꯥꯛꯅ ꯑꯊꯨꯕ ꯃꯇꯝꯗ ꯂꯣꯡꯒꯩ ꯗꯤꯛꯁꯅꯥꯔꯤ, ꯂꯣꯟꯍꯧꯔꯣꯜ ꯏꯟꯁꯥꯏꯀ꯭ꯂꯣꯄꯦꯗꯤꯌꯥ ꯑꯃꯗꯤ ꯇꯣꯉꯥꯟ ꯇꯣꯉꯥꯟꯕ ꯁꯕꯖꯦꯛꯀꯤ ꯑꯣꯏꯕ ꯁ꯭ꯇꯦꯟꯗꯔꯗ ꯒ꯭ꯂꯣꯁꯔꯤꯁꯤꯡ ꯅꯝꯅꯕ ꯊꯧꯔꯥꯡ ꯄꯥꯏꯈꯠꯂꯨ ꯍꯥꯏꯅ ꯃꯅꯤꯄꯨꯔ ꯁ꯭ꯇꯨꯗꯦꯟꯠ ꯐꯦꯗꯔꯦꯁꯟꯒꯤ ꯃꯥꯏꯀꯩꯗꯒꯤ ꯑꯥꯄꯤꯜ ꯇꯧꯔꯛꯂꯤ꯫ MSFꯀꯤ ꯄ꯭ꯔꯁꯤꯗꯦꯟꯠ ꯍꯤꯖꯝ ꯔꯣꯁꯟꯅ ꯄꯥꯎꯃꯤꯁꯤꯡꯒ ꯎꯅꯕ ꯑꯃꯗ ꯃꯍꯥꯛꯅ ꯃꯈꯥ ꯇꯥꯔꯗꯨꯅ NEP 2020ꯅ ꯂꯥꯛꯄꯗ ꯃꯅꯤꯄꯨꯔ ꯂꯣꯟꯒꯤ ꯃꯔꯥꯏꯕꯛ ꯑꯃ ꯂꯦꯞꯀꯗꯧꯔꯤꯕ ꯑꯁꯤꯒꯤ ꯂꯝꯗꯝꯁꯤꯒꯤ ꯑꯣꯏꯕ ꯃꯅꯤꯄꯨꯔ ꯂꯣꯟꯒꯤ ꯗꯥꯏꯂꯦꯛꯁꯤꯡ ꯑꯃꯗꯤ ꯑꯩꯈꯣꯏꯒꯤ ꯂꯤꯡꯒ꯭ꯋꯤꯁꯇꯤꯛ ꯍꯦꯔꯤꯇꯦꯖ ꯑꯁꯤ ꯂꯩꯉꯥꯛꯀꯤ ꯊꯧꯗꯥꯡꯂꯣꯏꯁꯤꯡꯅ ꯃꯍꯩꯔꯣꯏ ꯈꯨꯗꯤꯡꯃꯛꯅ ꯅꯨꯡꯉꯥꯏꯅ ꯑꯃꯗꯤ ꯃꯥꯏ ꯄꯥꯛꯅ ꯃꯍꯩ ꯃꯁꯤꯡ ꯇꯝꯖꯕꯗ ꯇꯥꯡꯀꯛ ꯈꯨꯗꯤꯡꯃꯛꯀꯤ ꯂꯥꯏꯔꯤꯛꯁꯤꯡ ꯑꯃꯗꯤ ꯑꯇꯩ ꯃꯆꯥꯛꯁꯤꯡ ꯃꯅꯤꯄꯨꯔꯤ ꯂꯣꯟꯗ ꯄꯨꯊꯣꯛꯅꯕ ꯑꯃꯗꯤ ꯇꯉꯥꯏ ꯐꯗ꯭ꯔꯕꯗꯤ ꯇ꯭ꯔꯥꯟꯁꯂꯦꯁꯟ ꯇꯧꯊꯣꯛꯇꯨꯅ ꯐꯪꯍꯟꯅꯕ ꯃꯔꯤ ꯂꯩꯅꯕꯁꯤꯡꯅ ꯊꯕꯛ ꯄꯥꯏꯈꯠꯄꯤꯌꯨ ꯍꯥꯏꯅ ꯃꯅꯤꯄꯨꯔꯤ ꯚꯥꯁꯥ ꯁꯝꯕꯔꯙꯟ ꯁꯃꯤꯇꯤ, MVSSꯀꯤ ꯅꯣꯗꯦꯜ ꯑꯣꯐꯤꯁꯥꯔ ꯄꯨꯔꯤꯕ ꯄꯣꯏꯟꯠꯁꯤꯡ ꯊꯕꯛꯇ ꯑꯣꯟꯊꯣꯛꯄꯤꯌꯨ꯫ MVSSꯀꯤ ꯅꯣꯗꯦꯜ ꯑꯣꯐꯤꯁꯥꯔ ꯑꯃꯗꯤ ꯑꯇꯩ ꯃꯦꯝꯕꯔ ꯑꯣꯏꯔꯤꯕ ꯑꯇꯣꯞꯄ ꯌꯨꯅꯤꯚꯔꯁꯤꯇꯤꯒꯤ VC meeting ꯇꯧꯗꯨꯅ ꯃꯅꯤꯄꯨꯔꯤ ꯂꯣꯟꯒꯤ ꯇꯦꯛꯁꯕꯨꯛ ꯑꯣꯏꯕ ꯑꯁꯤꯗ ꯊꯦꯡꯅꯔꯤꯕ ꯈꯨꯗꯣꯡꯆꯥꯗꯕꯁꯤꯡ ꯑꯃꯗꯤ ꯑꯥꯊꯔꯗ ꯁꯤꯟꯅꯐꯝ ꯊꯣꯛꯄ ꯃꯇꯥꯡꯁꯤꯡꯒꯤ ꯃꯔꯝꯗ ꯈꯟꯅ ꯅꯩꯅꯕꯤꯌꯨ ꯑꯃꯗꯤ MVSSꯀꯤ ꯅꯣꯗꯦꯜ ꯔꯤꯄ꯭ꯔꯖꯦꯟꯇꯦꯇꯤꯚ ꯑꯁꯤ ꯔꯦꯒꯨꯂꯔ ꯄ꯭ꯔꯣꯐꯦꯁꯔ ꯑꯃ ꯈꯨꯗꯛꯇ ꯍꯥꯞꯅꯕ ꯊꯕꯛꯁꯤꯡ ꯄꯥꯏꯈꯠꯄꯤꯌꯨ꯫ ꯃꯅꯤꯄꯨꯔꯤ ꯂꯣꯟꯒꯤ ꯇꯦꯛꯁꯕꯨꯛ ꯏꯅꯕ ꯍꯣꯠꯅꯔꯛꯄ ꯑꯁꯤꯗ ꯍꯧꯖꯤꯛ ꯐꯥꯎꯕꯗ ꯌꯥꯎꯗ꯭ꯔꯤꯕ ꯁꯕꯖꯦꯛꯁꯤꯡꯒꯤ ꯑꯣꯖꯥꯁꯤꯡꯅꯁꯨ ꯂꯣꯏꯅ ꯌꯥꯎꯍꯟꯅꯕ ꯂꯩꯉꯥꯛꯀ ꯍꯣꯠꯅꯕꯤꯌꯨ ꯍꯥꯏꯅ ꯃꯍꯥꯛꯅ ꯃꯈꯥ ꯇꯥꯈꯤ꯫ ꯑꯩꯈꯣꯏ ꯃꯅꯤꯄꯨꯔ ꯂꯣꯟ ꯑꯁꯤ ꯑꯩꯈꯣꯏ ꯌꯥꯝ ꯏꯅꯥꯛ ꯈꯨꯟꯕ ꯂꯣꯟ ꯑꯃꯅꯤ ꯑꯃꯗꯤ ꯑꯩꯈꯣꯏ ꯆꯣꯟꯅ ꯊꯝꯕꯤꯔꯝꯕ ꯂꯣꯟ ꯑꯃꯅꯤ ꯍꯥꯏꯗꯅ ꯂꯣꯟ ꯑꯁꯤꯒꯤ ꯃꯤꯄꯥꯟ ꯑꯩꯈꯣꯏ ꯈꯨꯗꯤꯡꯃꯛꯅ ꯇꯥꯟꯅꯔꯤꯕꯅꯤ꯫ ꯑꯗꯨꯕꯨ ꯑꯩꯈꯣꯏ ꯆꯔꯛ ꯆꯍꯤꯡꯅꯕ ꯃꯔꯛꯁꯤꯗ ꯑꯩꯈꯣꯏ Directorate of Planning, Directorate of Language Planning and Implementation, DLPIꯅ ꯑꯩꯈꯣꯏ ꯃꯅꯤꯄꯨꯔꯤ ꯂꯣꯟ ꯑꯁꯤꯕꯨ ꯆꯥꯎꯈꯠꯅꯕ ꯊꯕꯛꯁꯤꯡ ꯑꯁꯤꯕꯨ ꯎꯗ꯭ꯔꯤ꯫ ꯃꯁꯤꯅ ꯑꯩꯈꯣꯏꯒꯤ ꯃꯅꯤꯄꯨꯔꯤ ꯂꯣꯟ ꯑꯁꯤꯅ ꯃꯨꯠꯈꯤꯕ ꯃꯇꯝꯗ ꯑꯩꯈꯣꯏꯒꯤ ꯈꯨꯟꯅꯥꯏ ꯑꯁꯦꯡꯕ ꯁꯛꯇꯝꯁꯨ ꯃꯨꯠꯈꯤꯅꯤ ꯍꯥꯏꯕꯁꯤ ꯑꯩꯈꯣꯏ Directorate of Language Planning and Implementationꯅ ꯃꯁꯤ ꯍꯛꯆꯤꯟꯅ ꯂꯧꯒꯗꯧꯕꯅꯤ ꯑꯃꯗꯤ ꯃꯅꯤꯄꯨꯔ ꯂꯩꯉꯥꯛꯅꯁꯨ ꯃꯁꯤ ꯍꯛꯆꯤꯟꯅ ꯂꯧꯔꯀꯥꯟꯗ ꯂꯣꯟ ꯑꯁꯤꯕꯨ ꯍꯦꯟꯅ ꯆꯥꯎꯈꯠꯅꯕ ꯊꯕꯛ ꯊꯧꯔꯝꯁꯤꯡ ꯄꯥꯏꯈꯠꯀꯗꯧꯕꯅꯤ꯫